ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯆꯠꯈꯤꯕ ꯃꯥꯔꯆ ꯊꯥꯗ ꯂꯣꯏꯁꯤꯟꯒꯅꯤ ꯍꯥꯏꯈꯤꯕ ꯁꯦꯛꯃꯥꯏ ꯗꯥꯝ ꯂꯣꯏꯁꯤꯟꯕ ꯉꯝꯗ꯭ꯔꯦ꯫ ꯄ꯭ꯔꯖꯥꯁꯤꯡꯅ ꯆꯤꯐ ꯃꯤꯅꯤꯁꯇꯔ ꯑꯃꯗꯤ NECꯗ ꯋꯥꯀꯠꯀꯗꯧꯔꯤ꯫ ꯄꯥꯎ ꯁꯟꯗꯣꯛꯅ ꯑꯃꯨꯛ ꯄꯤꯖꯔꯤ꯫ ꯅꯣꯔꯊ ꯏꯁꯇꯔꯟ ꯀꯥꯎꯟꯁꯤꯜꯒꯤ ꯁꯦꯟꯊꯪ ꯃꯈꯥꯗ ꯃꯥꯏꯅꯔ ꯏꯔꯤꯒꯦꯁꯟ ꯗꯤꯄꯥꯔꯠꯃꯦꯟꯠꯅ ꯁꯦꯛꯃꯥꯏꯗ ꯁꯥꯔꯤꯕ ꯁꯦꯛꯃꯥꯏ ꯗꯥꯝ ꯑꯁꯤ ꯆꯠꯈꯤꯕ ꯃꯥꯔꯆ ꯊꯥꯗ ꯂꯣꯏꯁꯤꯟꯒꯅꯤ ꯍꯥꯏꯈ꯭ꯔꯕꯁꯨ ꯂꯣꯏꯁꯤꯟꯕ ꯉꯝꯗ꯭ꯔꯦ꯫ ꯄ꯭ꯔꯖꯥꯁꯤꯡꯅ ꯆꯤꯐ ꯃꯤꯅꯤꯁꯇꯔ ꯑꯃꯗꯤ NECꯗ ꯋꯥꯀꯠꯀꯗꯧꯔꯤ꯫ ꯉꯁꯤ ꯀꯣꯏꯔꯦꯡꯒꯩ ꯑꯋꯥꯡꯈꯨꯜ ꯃꯄꯥꯜ ꯆꯥꯎꯈꯠ ꯈꯣꯡꯊꯥꯡ ꯀꯃꯤꯇꯤꯒꯤ ꯃꯤꯑꯣꯏꯁꯤꯡ ꯌꯥꯎꯅ ꯍꯩꯉꯥꯡ ꯀꯦꯟꯗ꯭ꯔꯒꯤ MLA N Biren, ꯁꯦꯛꯃꯥꯏ ꯀꯦꯟꯗ꯭ꯔꯒꯤ MLA Devendro ꯑꯃꯁꯨꯡ ꯂꯝꯁꯥꯡ ꯀꯦꯟꯗ꯭ꯔꯒꯤ MLA ꯕ꯭ꯔꯖꯕꯤꯗꯨ ꯑꯃꯗꯤ ꯃꯥꯏꯅꯔ ꯏꯔꯤꯒꯦꯁꯟꯒꯤ ꯆꯤꯐ ꯏꯟꯖꯤꯅꯤꯌꯔ M ꯁ꯭ꯌꯥꯝꯕꯥꯕꯨ ꯂꯣꯏꯅꯅ ꯑꯣꯐꯤꯁꯤꯌꯦꯜꯁꯤꯡꯅ ꯌꯦꯡꯁꯤꯟꯈꯤ꯫ ꯌꯦꯡꯁꯤꯟꯕ ꯑꯗꯨꯗ ꯗꯥꯝ ꯑꯁꯤꯒꯤ ꯑꯣꯏꯔꯤꯕ ꯐꯤꯕꯝꯗ MLAꯁꯤꯡꯅ ꯄꯦꯟꯗꯕꯒ ꯂꯣꯏꯅꯅ ꯗꯥꯝ ꯑꯁꯤ ꯁꯥꯕꯒꯤ ꯊꯕꯛ ꯇꯧꯔꯤꯕꯁꯤꯡꯅ ꯆꯦꯛꯁꯤꯟꯕ ꯋꯥꯠꯄ ꯑꯃꯗꯤ ꯊꯕꯛ ꯅꯤꯡꯊꯤꯅ ꯁꯨꯗꯕꯗꯒꯤ ꯐꯤꯕꯝ ꯑꯁꯤ ꯑꯣꯏꯔꯛꯄꯅꯤ꯫ ꯃꯤꯌꯥꯝꯒꯤ ꯊꯕꯛ ꯇꯧꯔꯕꯗꯤ ꯄꯨꯛꯆꯦꯜ ꯁꯦꯡꯅ ꯊꯕꯛ ꯇꯧꯕ ꯆꯪꯏ ꯍꯥꯏꯅ MLA N ꯕꯤꯔꯦꯟꯅ ꯍꯥꯏꯈꯤ꯫ ꯑꯦꯗꯚꯥꯏꯖꯔ ꯅꯟꯗꯂꯥꯜ ꯑꯉꯣꯝꯆꯥꯅ ꯐꯣꯡꯗꯣꯔꯛꯄꯗ, ꯃꯥꯏꯅꯔ ꯏꯔꯤꯒꯦꯁꯟ ꯗꯤꯄꯥꯔꯠꯃꯦꯟꯠꯅ ꯆꯠꯈꯤꯕ ꯃꯥꯔꯆ ꯊꯥ ꯐꯥꯎꯕꯗ ꯗꯥꯝ ꯑꯁꯤ ꯃꯄꯨꯡ ꯐꯥꯅ ꯂꯣꯏꯁꯤꯟꯗꯨꯅ ꯀꯦꯅꯦꯜꯁꯤꯡꯗ ꯏꯁꯤꯡ ꯐꯪꯍꯟꯒꯅꯤ ꯍꯥꯏꯈ꯭ꯔꯕꯁꯨ ꯊꯕꯛꯇ ꯑꯣꯟꯊꯣꯛꯇ꯭ꯔꯦ꯫ ꯗꯤꯄꯥꯔꯠꯃꯦꯟꯠ ꯑꯃꯗꯤ ꯊꯤꯀꯥꯗꯥꯔꯅ ꯊꯧꯁꯥꯗꯅ ꯂꯩꯔꯦ ꯍꯥꯏꯈꯤ꯫ ꯃꯍꯥꯛꯅ ꯃꯈꯥ ꯇꯥꯔꯗꯨꯅ ꯃꯥꯏꯅꯔ ꯏꯔꯤꯒꯦꯁꯟꯒꯤ ꯆꯤꯐ ꯏꯟꯖꯤꯅꯤꯌꯔ M ꯁ꯭ꯌꯥꯝꯕꯥꯕꯨ ꯗꯤꯄꯥꯔꯠꯃꯦꯟꯠ ꯑꯁꯤꯒꯤ ꯑꯣꯐꯤꯁꯤꯌꯦꯜꯁꯤꯡ ꯆꯦꯛꯁꯤꯟꯗꯕꯗꯒꯤ ꯃꯄꯨꯡ ꯐꯥꯅ ꯃꯇꯝ ꯆꯥꯅ ꯂꯣꯏꯁꯤꯟꯕ ꯉꯝꯗꯕꯅꯤ꯫ ꯇꯦꯛꯅꯤꯀꯦꯜꯒꯤ ꯑꯣꯏꯕ ꯑꯁꯣꯏꯕꯅ ꯃꯔꯝ ꯑꯣꯏꯗꯨꯅ ꯏꯁꯤꯡ ꯄꯤꯕ ꯉꯝꯗ꯭ꯔꯦ꯫ ꯑꯁꯣꯏꯕ ꯀꯌꯥ ꯑꯁꯤꯒꯤ ꯌꯦꯡꯂꯒ ꯆꯤꯐ ꯃꯤꯅꯤꯁꯇꯔ ꯑꯃꯗꯤ NECꯗ ꯑꯏꯕ ꯆꯦꯔꯣꯜ ꯊꯥꯗꯨꯅ ꯃꯤꯠꯌꯦꯡ ꯆꯪꯕꯤꯅꯕ ꯇꯛꯁꯤꯜꯂꯒꯅꯤ ꯍꯥꯏꯅ ꯑꯦꯗꯚꯥꯏꯖꯔ ꯅꯟꯗꯂꯥꯜꯅ ꯍꯥꯏꯈꯤ꯫ ꯑꯩꯈꯣꯏꯅ ꯈꯨꯟꯖꯥꯁꯤꯡꯗ ꯈꯨꯡꯒꯪ ꯃꯥꯄꯜꯒꯤ ꯄ꯭ꯔꯖꯥꯁꯤꯡ ꯂꯥꯎꯊꯣꯛꯈ꯭ꯔꯦ꯫ ꯍꯟꯗꯛꯇꯤ ꯑꯩꯈꯣꯏ ꯏꯀꯥꯏ ꯈꯨꯝꯅꯖꯔꯕ MLA ꯃꯌꯥꯝꯅ ꯇꯥꯟꯅꯔꯒ, MLA ꯃꯌꯥꯝꯒ ꯃꯥꯏꯅꯔ ꯏꯔꯤꯒꯦꯁꯟꯒ ꯇꯥꯟꯅꯔꯒ ꯇꯥꯡ 30ꯗ ꯏꯁꯤꯡ ꯄꯤꯔꯅꯤ ꯂꯥꯎꯊꯣꯛꯈ꯭ꯔꯦ꯫ ꯑꯗꯨꯕꯨ ꯏꯁꯤꯡ ꯄꯤꯕꯁꯦ ꯉꯁꯤ ꯉꯝꯃꯣꯏꯗꯧꯔꯕꯅꯤꯅ ꯗꯥꯝꯁꯤ ꯍꯧꯖꯤꯛ ꯐꯥꯎꯗꯤ ꯃꯥꯏ ꯊꯤꯔꯦꯅ ꯂꯧꯔꯦ꯫ ꯑꯗꯨꯅ ꯈꯨꯡꯒꯪ ꯃꯥꯄꯜꯒꯤ ꯂꯧ ꯄꯔꯤ 2000ꯁꯤ ꯍꯟꯗꯛ ꯏꯁꯤꯡ ꯄꯤꯗꯕ ꯌꯥꯔꯣꯏ꯫ ꯑꯗꯨꯕꯨ ꯍꯧꯖꯤꯛ ꯐꯥꯎ ꯏꯁꯤꯡ ꯄꯤꯕ ꯉꯝꯃꯣꯏꯗꯧꯔꯕꯅꯤꯅ ꯑꯣꯜꯇꯔꯅꯦꯇꯤꯚ ꯑꯦꯔꯦꯟꯖꯃꯦꯟ ꯑꯃ, ꯏꯟꯖꯤꯟ ꯇꯧꯔꯒ ꯆꯤꯡꯕꯤꯒꯦꯔꯥ, ꯅꯠꯇ꯭ꯔꯒ ꯃꯊꯛꯇ ꯊꯤꯡꯉꯒ ꯀꯦꯅꯦꯜꯁꯤꯗ ꯄꯨꯕꯤꯔꯛꯀꯦꯔꯥ, ꯃꯗꯨ ꯃꯅꯤꯄꯨꯔ ꯒꯣꯔꯃꯦꯟ ꯑꯃꯁꯨꯡ ꯃꯥꯏꯅꯔ ꯏꯔꯤꯒꯦꯁꯟ ꯗꯤꯄꯥꯔꯠꯃꯦꯟꯅ ꯗꯥꯏ ꯄꯨꯕꯤꯌꯨ꯫ ꯉꯔꯥꯡ ꯁꯤꯡꯖꯃꯩ ꯆꯤꯉꯥꯃꯈꯣꯡꯗ ꯕꯣꯝ ꯄꯣꯈꯥꯏꯕꯗ ꯃꯤꯑꯣꯏ ꯑꯅꯤ ꯁꯤꯈꯤꯕ ꯑꯃꯗꯤ 17ꯅ ꯑꯁꯣꯛ ꯑꯄꯟ ꯅꯪꯍꯟꯈꯤꯕ ꯊꯧꯗꯣꯛꯄꯨ ꯌꯥꯅꯤꯡꯗꯕ ꯐꯣꯡꯗꯣꯛꯇꯨꯅ ꯇꯣꯉꯥꯟ ꯇꯣꯉꯥꯟꯕ ꯂꯨꯞ ꯀꯌꯥꯅ ꯁꯤꯟꯗꯨꯅ ꯏꯝꯐꯥꯜ ꯃꯣꯔꯦ ꯂꯝꯕꯤꯒꯤ ꯁꯤꯡꯖꯃꯩ ꯆꯤꯉꯥꯃꯈꯣꯡ ꯃꯌꯥꯗ ꯂꯝꯕꯤ ꯇꯪꯈꯥꯏ ꯐꯥꯎꯕ ꯊꯤꯡꯗꯨꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯃꯣꯗꯦꯜ ꯀ꯭ꯂꯕ ꯆꯤꯉꯥꯃꯈꯥ, ꯆꯤꯉꯥꯃꯈꯥ ꯑꯄꯨꯟꯕ ꯂꯝꯖꯤꯡ ꯂꯨꯞ ꯑꯃꯗꯤ ꯁꯂꯥꯏ ꯑꯄꯨꯟꯕ ꯅꯨꯄꯤ ꯂꯝꯖꯤꯡ ꯂꯨꯞꯀꯤ ꯃꯤꯑꯣꯏꯁꯤꯡꯅ ꯁꯔꯨꯛ ꯌꯥꯈꯤ꯫ ꯆꯤꯉꯥꯃꯈꯥ ꯑꯄꯨꯟꯕ ꯂꯝꯖꯤꯡ ꯂꯨꯞꯀꯤ ꯄ꯭ꯔꯁꯤꯗꯦꯟꯠ ꯁ꯭ꯌꯥꯃꯥ ꯗꯦꯕꯤꯅ ꯃꯤꯌꯥꯝ ꯃꯔꯛꯇ ꯕꯣꯝ ꯂꯪꯁꯤꯟꯗꯨꯅ ꯄꯣꯈꯥꯏꯍꯟꯕ ꯍꯥꯏꯕꯁꯤ ꯄꯥꯡꯗꯕꯒꯤ ꯊꯧꯑꯣꯡꯅꯤ꯫ ꯑꯁꯤꯒꯨꯝꯕ ꯊꯕꯛ ꯑꯁꯤ ꯃꯇꯨꯡꯗ ꯑꯃꯨꯛ ꯍꯟꯅ ꯇꯧꯕꯤꯒꯅꯨ꯫ ꯉꯔꯥꯡꯒꯤ ꯊꯧꯗꯣꯛ ꯑꯗꯨ ꯀꯅꯥꯅ ꯀꯔꯤꯒꯤꯗꯃꯛ ꯆꯠꯊꯈꯤꯕꯅꯣ ꯍꯥꯏꯕꯗꯨ ꯑꯊꯨꯕ ꯃꯇꯝꯗ ꯁꯦꯡꯗꯣꯛꯄꯤꯔꯛꯎ ꯍꯥꯏꯈꯤ꯫ ꯃꯇꯥꯡꯗ ꯏꯃꯥꯅ ꯄꯥꯝꯕꯗꯤꯀꯣ, ꯍꯟꯖꯤꯟ ꯍꯟꯖꯤꯟ ꯑꯩꯈꯣꯏꯒꯤ ꯁꯨꯃꯥꯏꯅ ꯕꯣꯝ ꯄꯣꯈꯥꯏꯗꯅ ꯃꯤꯔꯛꯇ ꯕꯣꯝ ꯂꯪꯁꯤꯟꯕ, ꯑꯗꯒꯤ ꯃꯤ ꯌꯥꯝ ꯇꯤꯟꯕ ꯃꯐꯝꯗ ꯌꯨꯝꯂꯛꯇ ꯕꯣꯝ ꯂꯪꯁꯤꯟꯕꯁꯦ ꯇꯧꯕꯤꯅꯣꯅ ꯍꯟꯖꯤꯟ ꯍꯟꯖꯤꯟ ꯌꯥꯝ ꯍꯥꯏꯖꯈ꯭ꯔꯕꯅꯤ꯫ ꯍꯥꯏꯖꯈ꯭ꯔ ꯃꯇꯨꯡꯁꯤꯗ ꯁꯨꯝ ꯍꯟꯖꯤꯟ ꯍꯟꯖꯤꯟ ꯇꯧꯔꯕꯅꯤꯅ ꯃꯈꯣꯏꯒꯤ ꯑꯄꯥꯝꯕ, ꯃꯈꯣꯏꯒꯤ ꯄꯟꯊꯨꯡꯁꯦ ꯃꯤ ꯍꯥꯠꯄꯅ ꯑꯣꯏꯒꯗꯧꯔꯤꯕ꯭ꯔꯥ ꯍꯥꯏꯕꯁꯦ ꯏꯃꯥꯅ, ꯃꯃꯥ ꯑꯃ ꯑꯣꯏꯅ ꯑꯩꯅ ꯏꯆꯥꯁꯤꯡ ꯇꯧꯕꯤꯔꯤꯕ, ꯕꯣꯝ ꯄꯣꯈꯥꯏꯍꯜꯂꯤꯕ, ꯕꯣꯝ ꯂꯪꯁꯤꯟꯕꯤꯔꯤꯕ ꯏꯆꯥꯁꯤꯡꯒꯤ ꯃꯐꯝꯗ ꯑꯩ ꯉꯁꯤꯗꯤ ꯋꯥꯍꯪ ꯑꯃ ꯑꯣꯏꯅ ꯑꯩ ꯍꯪꯖꯔꯦ꯫ ꯀꯣ, ꯃꯁꯤꯒꯤ ꯄꯥꯎꯈꯨꯝꯁꯦ ꯀꯅꯥꯅ ꯇꯧꯔꯤꯕꯅꯣ, ꯀꯔꯤꯒꯤꯗꯃꯛꯇ ꯇꯧꯔꯤꯕꯅꯣ, ꯀꯔꯤꯒꯤ ꯃꯥꯒꯤ ꯄꯥꯟꯗꯝ, ꯀꯔꯤꯒꯤꯗꯃꯛꯇ ꯁꯨꯃꯥꯏꯅ ꯃꯤ ꯍꯥꯠꯂꯤꯕꯅꯣ ꯍꯥꯏꯕꯁꯤꯒꯤ ꯄꯥꯎꯈꯨꯝꯁꯦ ꯑꯊꯨꯕ ꯃꯇꯝꯗ ꯄꯤꯕꯤꯔꯛꯎ ꯍꯥꯏꯕ ꯋꯥꯐꯝꯁꯤꯃ ꯑꯩ ꯊꯝꯖꯔꯦ꯫ ꯑꯗꯨꯒ ꯃꯁꯤꯗ ꯀꯔꯤꯒꯨꯝꯕ ꯍꯟꯖꯤꯟ ꯍꯟꯖꯤꯟꯅ ꯁꯨꯝ ꯇꯧꯕ ꯇꯥꯔꯒꯗꯤ, ꯇꯧꯅꯤ ꯍꯥꯏꯕ ꯂꯩꯔꯕ ꯃꯇꯨꯡꯗ ꯑꯃꯨꯛ ꯍꯟꯅ ꯇꯧꯕꯤꯅꯨ ꯍꯥꯏꯕꯁꯤꯗꯒꯤ ꯍꯟꯖꯤꯟ ꯍꯟꯖꯤꯟ ꯁꯨꯝ ꯇꯧꯕ ꯇꯥꯔꯒꯗꯤ, ꯑꯩꯈꯣꯏ ꯍꯧꯖꯤꯛ ꯃꯃꯥ ꯑꯣꯏꯗꯨꯅ ꯂꯩ, ꯍꯤꯡꯕꯒꯤ ꯀꯩꯁꯨ ꯗꯔꯀꯥꯔ ꯑꯣꯏꯗ꯭ꯔꯦ, ꯍꯤꯡꯕꯒꯤꯁꯨ ꯀꯥꯟꯅꯗ꯭ꯔꯦ ꯂꯝꯗꯝ ꯑꯁꯤꯗ꯫ ꯑꯗꯨꯅ ꯑꯩꯈꯣꯏ ꯑꯣꯏꯅ ꯍꯥꯠꯂꯔꯣ ꯍꯥꯏꯕ ꯋꯥꯐꯝꯁꯦ ꯃꯁꯤꯃꯒ ꯑꯔꯣꯏꯕꯗ ꯑꯣꯏꯅ ꯃꯁꯤꯃꯒ ꯊꯝꯕ꯫ ꯗꯣꯛꯇꯔ ꯊꯣꯛꯆꯣꯝ ꯍꯦꯔꯥꯜꯅ ꯏꯕ ꯁꯩꯔꯦꯡ ꯂꯥꯏꯔꯤꯛ ꯑꯩꯒꯤ ꯁꯩꯔꯦꯡ ꯅꯥꯆꯣꯝ ꯃꯅꯤꯄꯨꯔ ꯄ꯭ꯔꯦꯁ ꯀ꯭ꯂꯕꯇ ꯉꯔꯥꯡ ꯔꯤꯂꯤꯖ ꯇꯧꯈ꯭ꯔꯦ꯫ ꯊꯧꯔꯝ ꯑꯁꯤꯗ ꯍꯥꯌꯔ ꯑꯦꯖꯨꯀꯦꯁꯟꯒꯤ ꯑꯦꯗꯤꯁꯅꯦꯜ ꯗꯤꯔꯦꯛꯇꯔ ꯑꯣꯏꯔꯝꯕ A Kumar, agriculture ꯗꯤꯄꯥꯔꯠꯃꯦꯟꯠꯀꯤ ꯗꯤꯄꯨꯇꯤ ꯗꯤꯔꯦꯛꯇꯔ ꯑꯣꯏꯔꯝꯕ N Dhiren ꯑꯃꯁꯨꯡ DTK ꯏꯝꯐꯥꯜꯒꯤ ꯄ꯭ꯔꯣꯒ꯭ꯔꯥꯝ ꯑꯦꯛꯖꯤꯀ꯭ꯌꯨꯇꯤꯚ ꯑꯣꯏꯔꯝꯕ KH ꯈꯦꯂꯦꯟꯁꯨ ꯁꯔꯨꯛ ꯌꯥꯈꯤ꯫ ꯗꯤꯁꯇ꯭ꯔꯤꯛ ꯁꯦꯔꯤꯀꯜꯆꯔ ꯑꯣꯐꯤꯁꯔ ꯏꯝꯐꯥꯜ ꯏꯁ꯭ꯠꯅ ꯁꯤꯟꯗꯨꯅ ꯁꯦꯔꯤꯀꯜꯆꯔ ꯑꯦꯋꯦꯔꯅꯦꯁ ꯑꯃꯁꯨꯡ ꯄꯣꯁ꯭ꯠ ꯀꯣꯀꯨꯟ ꯇꯦꯛꯅꯣꯂꯣꯖꯤ ꯇ꯭ꯔꯦꯅꯤꯡ ꯈꯨꯔꯥꯏ ꯆꯤꯉꯥꯡꯕꯝ ꯂꯩꯀꯥꯏꯗ ꯂꯩꯕ ꯏꯔꯝꯗꯝ ꯀꯣꯀꯨꯟ ꯄ꯭ꯔꯗꯛ ꯁꯦꯟꯇꯔꯗ ꯍꯧꯈ꯭ꯔꯦ꯫ ꯊꯧꯔꯝ ꯑꯁꯤꯗ ꯄꯥꯟꯗꯝꯒꯤ ꯄ꯭ꯔꯁꯤꯗꯦꯟꯠ ꯌꯨꯝꯅꯥꯝꯆꯥ ꯗꯤꯂꯤꯞ ꯀꯨꯃꯥꯔ, ꯗꯤꯁꯇ꯭ꯔꯤꯛ ꯁꯦꯔꯤꯀꯜꯆꯔ ꯑꯣꯐꯤꯁꯔ ꯏꯝꯐꯥꯜ ꯏꯁ꯭ꯠ H Rajendra, ꯈꯨꯔꯥꯏ ꯆꯤꯉꯥꯡꯕꯝ ꯂꯩꯀꯥꯏ ꯒ꯭ꯔꯥꯝ ꯄꯟꯆꯥꯌꯠꯀꯤ ꯃꯦꯝꯕꯔ ꯏꯕꯦꯆꯥꯁꯨ ꯁꯔꯨꯛ ꯌꯥꯈꯤ꯫ ꯇ꯭ꯔꯦꯅꯤꯡ ꯑꯁꯤꯗ ꯅꯨꯄꯤ 40ꯅ ꯁꯔꯨꯛ ꯌꯥꯈꯤ꯫ ꯊꯧꯕꯥꯜ ꯑꯣꯀ꯭ꯔꯝ ꯋꯥꯡꯃ ꯇꯥꯕ ꯃꯍꯤꯂꯥ ꯃꯟꯗꯜ ꯃꯩꯔꯥ ꯄꯥꯏꯕꯤꯅ ꯊꯧꯕꯥꯜ ꯑꯣꯀ꯭ꯔꯝꯒꯤ ꯃꯐꯝꯁꯤꯡꯗ ꯅꯤꯁꯥ ꯌꯣꯟꯕ ꯑꯃꯗꯤ ꯆꯥꯕ ꯊꯤꯡꯅꯕꯒꯤ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯔꯥꯡ ꯍꯣꯇꯦꯜ ꯑꯃꯗꯒꯤ ꯌꯨꯉꯧ ꯂꯤꯇꯔ 3000 ꯔꯣꯝ ꯐꯥꯒꯠꯂꯕ ꯃꯇꯨꯡꯗ ꯃꯩ ꯊꯥꯗꯨꯅ ꯃꯥꯡꯍꯟꯈ꯭ꯔꯦ꯫ ꯃꯩꯔꯥ ꯄꯥꯏꯕꯤ ꯑꯃꯅ ꯇꯨꯡꯒꯤ ꯃꯤꯔꯣꯜꯒꯤ ꯈꯜꯂꯒ ꯃꯩꯔꯥ ꯄꯥꯏꯕꯤꯁꯤꯡꯅ ꯃꯌꯥꯏ ꯀꯥꯕ ꯅꯤꯁꯥ ꯊꯤꯡꯅꯕꯒꯤ ꯆꯪꯁꯤꯜꯂꯤꯕ ꯈꯣꯡꯖꯪ ꯑꯁꯤꯗ ꯃꯤꯌꯥꯝꯅ ꯃꯄꯨꯡ ꯐꯥꯍꯟꯕꯤꯌꯨ ꯍꯥꯏꯈꯤ꯫ ꯂꯦꯞꯄ ꯂꯩꯇꯅ ꯆꯪꯁꯤꯟꯈꯤꯅꯤ꯫ ꯇꯨꯡꯗ ꯍꯧꯔꯛꯏꯕ ꯑꯉꯥꯡꯁꯤꯡꯁꯦ, ꯑꯩꯈꯣꯏꯗꯤ ꯍꯌꯦꯡ ꯍꯥꯡꯆꯤꯠꯇ ꯉꯥꯏꯔꯦ ꯁꯤꯒꯗꯕ, ꯇꯨꯡꯗ ꯂꯥꯛꯏꯕ ꯑꯉꯥꯡꯁꯤꯡꯁꯦ ꯃꯁꯤ ꯈꯤꯇꯪ ꯀꯜꯍꯧꯒꯗ꯭ꯔꯥ ꯍꯥꯏꯗꯅ ꯏꯃꯥ ꯍꯣꯏꯅ ꯆꯪꯁꯤꯟꯖꯕꯅꯤ꯫ ꯍꯥꯏꯔꯤꯕ ꯃꯤꯑꯣꯏ ꯑꯁꯤꯒꯤ ꯃꯔꯤ ꯂꯩꯅꯕ ꯑꯣꯊꯣꯔꯤꯇꯤꯅ ꯑꯃꯨꯛꯇꯪ ꯃꯤꯠꯌꯦꯡ ꯆꯪꯁꯤꯜꯂꯒ ꯑꯃꯨꯛꯇꯪ ꯋꯥꯔꯛꯄꯤꯕ ꯍꯥꯏꯕ꯫ ꯉꯔꯥꯡ ꯆꯤꯉꯥ ꯀꯩꯊꯦꯜꯗ ꯕꯣꯝ ꯄꯣꯈꯥꯏꯍꯟꯗꯨꯅ ꯃꯤꯁꯤ ꯃꯤꯅꯥ ꯌꯥꯎꯍꯟꯈꯤꯕ ꯊꯧꯗꯣꯛꯄꯨ ꯆꯤꯉꯥ ꯀꯩꯊꯦꯜ ꯕꯣꯔꯗ ꯆꯤꯉꯥ ꯃꯈꯥꯅ ꯅꯨꯡꯉꯥꯏꯇꯕ ꯐꯣꯡꯗꯣꯔꯛꯄꯒ ꯂꯣꯏꯅꯅ ꯃꯇꯨꯡꯗ ꯑꯁꯤꯒꯨꯝꯕ ꯊꯧꯗꯣꯛ ꯑꯁꯤ ꯑꯃꯨꯛ ꯍꯟꯅ ꯇꯧꯕꯤꯒꯅꯨ ꯍꯥꯏꯅ ꯕꯣꯔꯗ ꯑꯁꯤꯅ ꯑꯄꯤꯜ ꯇꯧꯔꯛꯂꯤ꯫ ꯋꯦꯁ ꯕꯦꯡꯒꯜꯒꯤ ꯁꯨꯕꯥꯁ ꯒ꯭ꯔꯥꯝꯗꯒꯤ ꯔꯥꯝ ꯄ꯭ꯔꯁꯥꯗ ꯅꯥꯁꯀꯔ ꯀꯧꯕ ꯖꯤꯑꯣꯒ꯭ꯔꯥꯐꯤꯒꯤ ꯑꯣꯖꯥ ꯑꯃꯅ ꯃꯃꯥꯡ ꯆꯍꯤꯒꯤ ꯗꯤꯁꯦꯝꯕꯔꯒꯤ ꯇꯥꯡ 18ꯗꯒꯤ ꯒ꯭ꯂꯣꯕꯦꯜ ꯋꯥꯔꯃꯤꯡ ꯑꯃꯗꯤ ꯃꯁꯤꯅ ꯄꯤꯔꯤꯕ ꯆꯩꯊꯦꯡꯒꯤ ꯃꯇꯥꯡꯗ ꯃꯤꯌꯥꯝꯗ ꯈꯪꯍꯟꯅꯕ ꯃꯦꯁꯦꯖ ꯄꯨꯗꯨꯅ ꯚꯥꯔꯠꯀꯤ ꯃꯐꯝ ꯀꯌꯥꯗ ꯆꯠꯂꯤꯕ ꯑꯁꯤꯒꯤ ꯃꯅꯨꯡ ꯆꯟꯅ ꯉꯔꯥꯡ ꯖꯤꯔꯤꯕꯥꯝꯗ ꯊꯨꯡꯂꯔꯦ꯫ ꯔꯥꯝ ꯄ꯭ꯔꯁꯥꯗ ꯅꯥꯁꯀꯔꯅ ꯅꯨꯃꯤꯠ 163ꯒꯤ ꯃꯅꯨꯡꯗ ꯀꯤꯂꯣꯃꯤꯇꯔ 15,600 ꯁꯥꯏꯀꯜ ꯊꯧꯗꯨꯅ ꯃꯦꯁꯦꯖ ꯑꯁꯤ ꯃꯤꯌꯥꯝꯗ ꯄꯤꯔꯤ꯫ ꯍꯟꯗꯛꯀꯤ ꯑꯁꯤꯒ ꯑꯍꯨꯝꯂꯛ ꯁꯨꯕꯅꯤ꯫ ꯀꯔꯤꯒꯨꯝꯕ ꯄꯔꯃꯤꯁꯟ ꯄꯤꯔꯕ ꯑꯃꯗꯤ ꯁꯦꯜ ꯊꯨꯝꯒꯤ ꯑꯋꯥꯠꯄ ꯂꯩꯇ꯭ꯔꯕꯗꯤ ꯑꯦꯁꯤꯌꯥꯒꯤ ꯃꯐꯝꯁꯤꯡ ꯐꯥꯎꯕ ꯆꯠꯅꯅꯕ ꯊꯧꯔꯥꯡ ꯂꯩ ꯍꯥꯏꯈꯤ꯫ सस्ता लॉज इन्हीं रहने था। तो बहुत आदमी बोला, धर्मशाला लॉज में धर्मशाला मिलेगा तो धर्मशाला नहीं मिलेगा, भगा दिया। ꯈꯣꯡ ꯑꯍꯜꯕꯤ ꯌꯨꯊ ꯑꯦꯁꯣꯁꯤꯌꯦꯁꯟ ꯊꯧꯕꯥꯜ ꯀꯤꯌꯥꯝ ꯁꯤꯐꯥꯏꯅ ꯁꯤꯟꯗꯨꯅ ꯀ꯭ꯂꯕ ꯑꯁꯤꯅ ꯀꯣꯟꯕ ꯃꯐꯝꯗ ꯂꯩꯕ ꯍꯟꯗꯛ ꯀ꯭ꯂꯥꯁ 10 ꯑꯃꯗꯤ 12ꯀꯤ ꯄꯔꯤꯈ꯭ꯌꯥꯗ ꯃꯥꯔꯛ ꯋꯥꯡꯅ ꯃꯥꯏ ꯄꯥꯛꯂꯛꯂꯕ ꯃꯍꯩꯔꯣꯏꯁꯤꯡꯗ ꯈꯨꯗꯣꯜꯄꯣꯠ ꯄꯤꯕꯒꯤ ꯊꯧꯔꯝ ꯑꯃ ꯂꯩꯀꯥꯏ ꯑꯁꯤꯒꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯆꯠꯈꯤꯕ ꯃꯥꯔꯆ ꯊꯥꯗ ꯁꯥꯕ ꯂꯣꯏꯁꯤꯟꯒꯅꯤ ꯍꯥꯏꯈꯤꯕ ꯁꯦꯛꯃꯥꯏ ꯗꯥꯝ ꯂꯣꯏꯁꯤꯟꯕ ꯉꯝꯗ꯭ꯔꯦ꯫ ꯄ꯭ꯔꯖꯥꯁꯤꯡꯅ ꯆꯤꯐ ꯃꯤꯅꯤꯁꯇꯔ ꯑꯃꯗꯤ NECꯗ ꯋꯥꯀꯠꯀꯗꯧꯔꯤ꯫ ꯍꯧꯖꯤꯛꯀꯤꯗꯤ ISTVꯒꯤ ꯄꯥꯎ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫